ꯃꯊꯪꯗ ꯑꯁꯤꯅ ꯑꯔꯣꯏꯕ ꯚꯤꯗꯤꯑꯣ ꯑꯣꯏꯖꯔꯒꯦ ꯑꯗꯨꯒ ꯑꯩꯅ ꯄꯥꯖꯕ ꯇ꯭ꯔꯤꯛꯁꯀꯤ ꯚꯤꯗꯤꯑꯣ ꯑꯃ ꯇꯣꯉꯥꯟꯅ ꯂꯥꯁꯇ ꯔꯤꯚꯤꯖꯟ ꯑꯣꯏꯅ ꯍꯥꯞꯆꯔꯛꯂꯒꯦ. ꯑꯁꯤꯅ ꯏꯟꯗꯁ ꯚꯦꯂꯤ ꯁꯤꯚꯤꯂꯥꯏꯖꯦꯁꯟꯒꯤ ꯃꯔꯨꯑꯣꯏꯕꯁꯤꯡ ꯂꯣꯏꯅ ꯑꯌꯥꯝꯕꯅ ꯂꯣꯏꯔꯦ ꯍꯥꯏꯇꯥꯔꯦ, ꯀꯣꯚꯔ ꯇꯧꯔꯦ. ꯁꯥꯏꯠꯁꯤꯡꯗ ꯂꯦꯝꯍꯧꯕꯁꯤ ꯁꯥꯇꯨꯒꯥꯏ ꯀꯧꯕ ꯑꯃ ꯌꯥꯎꯏ. ꯍꯥꯏꯔꯤꯕ ꯁꯥꯏꯠꯁꯤ ꯏꯟꯗꯤꯌꯥꯗ ꯂꯩꯇ꯭ꯔꯦ, ꯃꯥꯗꯤ ꯑꯐꯒꯥꯅꯤꯁꯇꯥꯟꯗ ꯂꯩꯔꯦ. ꯑꯗꯨꯒ ꯁꯅꯥꯎꯂꯤꯁꯤꯅ ꯀꯥꯏ ꯂꯩ? ꯎꯠꯇꯔ ꯄ꯭ꯔꯗꯦꯁꯇ ꯂꯩ. ꯃꯥꯁꯤ ꯍꯔꯄꯥꯟ ꯀꯜꯆꯔꯦꯜ ꯁꯥꯏꯠꯅꯤ, ꯃꯥꯁꯨ ꯁꯥꯏꯠ ꯑꯃꯅꯤ. ꯑꯗꯨꯒ ꯑꯔꯣꯏꯕꯒꯤ ꯕꯨꯔꯖꯥꯍꯣꯝꯁꯤ ꯈꯔ ꯃꯔꯨ ꯑꯣꯏ. ꯕꯨꯔꯖꯥꯍꯣꯝꯁꯤ ꯀꯥꯏꯗ ꯂꯩꯕꯅꯣ ꯍꯥꯏ ꯇꯥꯔꯗꯤ ꯖꯃꯨ ꯀꯥꯁꯃꯤꯔꯗ ꯂꯩ. ꯃꯥꯁꯤ ꯀꯩꯒꯤꯗꯃꯛꯇ ꯐꯥꯎꯏ ꯍꯥꯏꯗꯤ ꯈꯪꯅꯩ ꯍꯥꯏ ꯇꯥꯔꯗꯤ ꯏꯚꯤꯗꯦꯟꯁ ꯑꯣꯐ ꯄꯤꯠ ꯗ꯭ꯋꯦꯂꯤꯡ, ꯍꯥꯏꯗꯤ ꯀꯣꯝ ꯇꯧꯕꯒꯨꯝꯕ ꯀꯣ. ꯖꯃꯨ ꯀꯥꯁꯃꯤꯔꯗ ꯑꯩꯈꯣꯏ ꯂꯣꯠꯅꯕꯒꯤꯗꯃꯛꯇ ꯀꯣꯝ ꯇꯧꯏ ꯀꯥꯏꯅ ꯅꯤꯡꯁꯤꯡꯉꯁꯨ ꯌꯥꯔꯦ. ꯀꯥꯏꯗ ꯂꯩꯌꯦꯕ? ꯕꯨꯔꯖꯥꯍꯣꯝꯁꯦ ꯖꯃꯨ ꯀꯥꯁꯃꯤꯔꯗ. ꯑꯗꯨꯒ ꯃꯉꯣꯟꯗ ꯕ꯭ꯌꯨꯔꯦꯜ ꯑꯣꯐ 5 ꯋꯥꯏꯜ ꯗꯣꯒꯁ ꯑꯦꯟ ꯑꯦꯟꯇꯂꯔꯁ ꯍꯣꯔꯟ, ꯑꯗꯒꯤ ꯂꯝꯗ ꯂꯩꯕ ꯁꯥ ꯃꯉꯥꯁꯤꯡ ꯐꯨꯝꯕ ꯑꯗꯨꯒ ꯑꯦꯟꯇꯂꯔꯁ ꯍꯣꯔꯟꯁꯤ ꯀꯥꯏꯗ ꯐꯪꯉꯤ ꯍꯥꯏꯅ ꯍꯪꯒꯜꯂꯦꯕꯀꯣ. ꯕ꯭ꯌꯨꯔꯦꯜ ꯑꯣꯐ 5 ꯋꯥꯏꯜ ꯗꯣꯒ, ꯂꯝꯗ ꯂꯩꯕ ꯍꯨꯏ ꯍꯥꯏꯇꯥꯔꯦ. ꯍꯧꯖꯤꯛ ꯑꯦꯟꯇꯂꯔꯒꯤ ꯍꯣꯔꯟ ꯃꯆꯤ ꯌꯥꯎꯕꯁꯤ ꯀꯥꯏꯗ ꯐꯪꯉꯤ ꯍꯥꯏꯅ ꯍꯪꯒꯜꯂꯦ? ꯕꯨꯔꯖꯥꯍꯣꯝꯗ ꯀꯣ. ꯕꯨꯔꯖꯥꯍꯣꯝ ꯍꯥꯏꯗꯤ ꯕꯨꯔꯦꯜ ꯍꯥꯏꯅ ꯅꯤꯡꯁꯤꯡꯕꯤꯔꯣ. ꯃꯊꯪꯗ ꯃꯦꯅꯨꯐꯦꯛꯆꯔ ꯑꯣꯐ ꯍꯔappan ꯁꯤꯜ. ꯑꯁꯣꯝꯗ ꯑꯃꯨꯛ ꯌꯦꯡꯕꯤꯔꯣ. ꯀꯩ ꯍꯥꯏꯕ ꯁꯤꯁꯦ? ꯃꯦꯅꯨꯐꯦꯛꯆꯔ ꯑꯣꯐ, ꯑꯩ ꯚꯤꯗꯤꯑꯣꯁꯤ ꯈꯤꯇꯪ ꯅꯨꯡꯉꯥꯏꯇ꯭ꯔꯦ ꯐꯣꯟꯁꯦ. ꯃꯦꯅꯨꯐꯦꯛꯆꯔ ꯑꯣꯐ ꯍꯔappan ꯁꯤꯜ. ꯃꯦꯅꯨꯐꯦꯛꯆꯔ ꯑꯣꯐ ꯍꯔappan ꯁꯤꯜ ꯍꯥꯏꯗꯤ ꯍꯔappan ꯁꯤꯜ ꯍꯥꯏꯗꯤ ꯀꯔꯤꯅ ꯁꯥꯕꯅꯣꯅ? ꯍꯔappan ꯑꯩꯈꯣꯏꯅ ꯑꯦꯛꯁꯀꯦꯚꯦꯁꯟ ꯇꯧꯔꯤꯁꯦ, ꯍꯔappaꯗ ꯁꯥꯏꯠꯁꯤꯡ ꯑꯦꯛꯁꯀꯦꯚꯦꯁꯟ ꯇꯧꯔꯤꯁꯦ ꯁꯤꯜꯁ ꯀꯧꯕ ꯑꯃꯗꯤ ꯐꯪꯕꯅꯦꯕꯀꯣ. ꯑꯗꯣ ꯁꯤꯜꯁꯦ ꯀꯔꯤꯅ ꯁꯥꯕꯅꯣ ꯍꯥꯏꯅ ꯍꯪꯉꯛꯄ ꯇꯥꯔꯗꯤ ꯇꯦꯔꯥꯀꯣꯇꯥꯅ ꯁꯥꯏꯌꯦꯕꯀꯣ. ꯀꯔꯤꯅ ꯁꯥꯏꯕ? ꯁꯤꯜꯁꯦ ꯇꯦꯔꯥꯀꯣꯇꯥꯅ. ꯑꯗꯨꯒ ꯚꯤꯗꯤꯑꯣꯁꯤ ꯈꯤꯇꯪ ꯅꯨꯡꯉꯥꯏꯇ꯭ꯔꯦ, ꯈꯨꯠꯅ ꯑꯣꯏꯅ ꯄꯥꯏꯖꯔꯒꯦ. ꯁꯤ ꯂꯩꯔꯦ. ꯑꯗꯨꯒ ꯃꯦꯅꯨꯐꯦꯛꯆꯔ ꯑꯣꯐ ꯍꯔappan ꯁꯤꯜꯁꯦ ꯀꯩꯅ ꯁꯥꯏꯌꯦꯕ ꯍꯥꯏꯅ ꯍꯪ ꯇꯥꯔꯗꯤ ꯇꯦꯔꯥꯀꯣꯇꯥꯅ ꯁꯥꯏꯌꯦ ꯍꯥꯏꯒꯅꯤꯕ. ꯑꯗꯨꯒ ꯗꯣꯃꯦꯁꯇꯤꯛ ꯑꯦꯅꯤꯃꯦꯜꯁ ꯑꯦꯕꯁꯦꯟ ꯏꯟ ꯇꯦꯔꯥꯀꯣꯇꯥ. ꯇꯦꯔꯥꯀꯣꯇꯥꯗ ꯌꯥꯎꯗꯕ ꯗꯣꯃꯦꯁꯇꯤꯛ ꯑꯦꯅꯤꯃꯦꯜ ꯑꯃ ꯍꯥꯏꯌꯣꯅ ꯄꯩꯈꯥꯗ ꯍꯪꯉꯤ. ꯑꯗꯨ ꯀꯩ ꯍꯥꯏꯒꯅꯤ ꯑꯩꯈꯣꯏꯅ? ꯀꯥꯎ, ꯍꯥꯏꯕꯗꯤ ꯁꯟ. ꯃꯊꯪꯗ ꯏꯟꯗꯁ ꯚꯦꯂꯤ ꯁꯤꯚꯤꯂꯥꯏꯖꯦꯁꯟꯅ ꯋꯔꯁꯤꯞ ꯇꯧꯔꯝꯕꯁꯤ ꯀꯔꯤ ꯀꯧꯏ ꯍꯥꯏꯕ ꯃꯇꯝꯗ ꯅꯨꯄꯤꯗꯅ ꯏꯁꯣꯔ, ꯂꯥꯏꯔꯦꯝꯕꯤꯗꯅ ꯃꯥꯗꯔ ꯒꯣꯗꯦꯁ, ꯑꯗꯨꯒ ꯂꯥꯏꯔꯦꯝꯕ ꯅꯨꯄꯥꯗꯅ ꯄꯁꯨꯄꯇꯤ ꯀꯧꯋꯦꯕ. ꯄꯁꯨꯄꯇꯤ ꯒ꯭ꯌꯥꯟ ꯇꯥꯔꯕ? ꯑꯗꯨꯒ ꯐꯥꯔꯁ ꯃꯦꯇꯦꯜ ꯌꯨꯁ ꯕꯥꯏ ꯃꯦꯟ, ꯃꯤꯅ ꯏꯍꯥꯟ ꯍꯥꯟꯅ ꯁꯤꯖꯤꯟꯅꯕ ꯃꯦꯇꯦꯜꯁꯤ ꯀꯔꯤ ꯀꯧꯏ ꯍꯥꯏꯕ ꯃꯇꯝꯗ ꯀꯣꯄꯔ ꯀꯧꯏ. ꯀꯣꯄꯔꯅꯦꯕ ꯑꯁꯤꯒꯤꯗ ꯌꯥꯎꯔꯤꯁꯦ, ꯑꯁꯤꯒꯤ ꯄꯣꯔꯁꯟꯁꯤꯗ. ꯑꯗꯨꯒ ꯏꯟꯗꯁ ꯚꯦꯂꯤ ꯁꯤꯚꯤꯂꯥꯏꯖꯦꯁꯟꯁꯦ ꯑꯔꯕꯥꯟ ꯁꯤꯚꯤꯂꯥꯏꯖꯦꯁꯟ. ꯃꯇꯝꯗꯨꯗ ꯔꯨꯔꯦꯜꯅꯤ ꯀꯥꯏꯅ ꯈꯟꯕꯤꯒꯅꯨ. ꯏꯟꯗꯁ ꯚꯦꯂꯤ ꯁꯤꯚꯤꯂꯥꯏꯖꯦꯁꯟꯁꯤ ꯀꯔꯤꯅꯦꯕ? ꯑꯔꯕꯥꯟ ꯁꯤꯚꯤꯂꯥꯏꯖꯦꯁꯟꯅꯤ. ꯑꯁꯤꯐꯥꯎ ꯅꯝꯖꯔꯒꯦ. ꯑꯗꯨꯒ ꯑꯩ ꯑꯔꯣꯏꯕ ꯔꯤꯚꯤꯖꯟ ꯑꯣꯏꯅ ꯇ꯭ꯔꯤꯛꯁ ꯈꯔ ꯑꯃꯨꯛ ꯊꯥꯒꯠꯆꯔꯛꯑꯒꯦ. ꯑꯁꯤ ꯃꯔꯛꯁꯤꯗ ꯀꯩꯅꯣꯁꯤ ꯂꯣꯏꯔꯦ, ꯑꯩꯈꯣꯏꯒꯤ ꯏꯟꯗꯁ ꯚꯦꯂꯤ ꯁꯤꯚꯤꯂꯥꯏꯖꯦꯁꯟꯒꯤ ꯃꯔꯨꯑꯣꯏꯕ ꯀꯣꯏꯁꯟ ꯈꯔ ꯂꯩꯔꯦ, ꯂꯣꯏꯔꯦ. SSCꯒꯤ ꯑꯗꯒꯤ ꯑꯇꯣꯞ ꯑꯇꯣꯞꯄ ꯑꯦꯛꯖꯥꯝ, ꯔꯤꯝꯁꯀꯤ ꯑꯩꯈꯣꯏ ꯍꯧꯖꯤꯛ ꯊꯥꯒꯗꯧꯔꯤꯕ MAꯊꯪ ꯂꯥꯛꯇꯣꯏꯕ GDꯒꯤ, SSC GD, CGL, ꯑꯗꯒꯤ 10+2 MTS ꯑꯁꯤ ꯌꯥꯝ ꯊꯤꯅ ꯀꯥꯟꯅꯔꯅꯤ ꯍꯥꯏꯖꯒꯦ. ꯐꯔꯦ, ꯂꯣꯏꯁꯤꯟꯖꯔꯒꯦ.